ꯀꯥꯔꯟꯗ ꯃꯦꯛꯁꯤꯅꯥꯒ ꯀꯣ-ꯑꯦꯛ ꯑꯃ ꯇꯧꯃꯤꯟꯅꯕꯒꯤ ꯇꯟꯖꯥ ꯑꯃ ꯄꯤꯔꯛꯂꯕꯗꯤ ꯃꯇꯝꯗꯨꯗ ꯀꯥꯔꯟꯅ ꯀꯔꯤ ꯍꯪꯖꯒꯅꯤ? ꯀꯥꯔꯟꯅ ꯅꯨꯡꯁꯤꯖꯕ ꯅꯨꯄꯤ ꯑꯃꯅ ꯑꯥꯏꯐꯣꯟ ꯂꯩꯕꯤꯌꯨ ꯍꯥꯏꯔꯗꯤ ꯀꯥꯔꯟ ꯃꯇꯝꯗꯨꯗ ꯀꯔꯤ ꯇꯧꯒꯅꯤ? ꯑꯩꯅ ꯍꯧꯖꯤꯛ ꯄꯥꯏꯔꯤꯕ ꯑꯥꯏꯐꯣꯟꯁꯦ ꯁꯤꯁꯨ ꯑꯩꯅ ꯋꯥꯍꯪꯁꯤꯗꯤ ꯈꯔ ꯀꯣꯟꯇ꯭ꯔꯣꯚꯔꯁꯤꯌꯦꯜ ꯑꯣꯏꯔꯅꯤ ꯁꯤꯗꯤ. ꯋꯥꯍꯪꯁꯤꯗꯤ ꯀꯥꯔꯟꯅ ꯌꯥꯝꯅ ꯅꯨꯡꯁꯤꯕ, ꯌꯥꯝꯅ ꯂꯨꯅ ꯈꯟꯖꯕ ꯂꯩꯕ꯭ꯔꯥ? ꯑꯃꯗꯤ ꯂꯩꯔꯝꯃꯦ. ꯃꯤꯡꯅ ꯔꯣꯖꯤ ꯀꯧꯋꯦ. ꯃꯥꯁꯦ ꯁꯣꯔꯤ ꯃꯌꯥꯝ, ꯑꯩ ꯈꯤꯇꯪꯗꯤ ꯏꯃꯣꯁꯅꯦꯜ ꯑꯣꯏꯔꯦ. ꯑꯩꯁꯦ ꯃꯥꯒ ꯃꯇꯝ ꯀꯨꯏꯅ ꯂꯣꯏꯃꯤꯟꯅꯔꯛꯄꯅꯦꯕ. ꯑꯩꯅ ꯃꯥꯁꯦ ꯄꯥꯔꯛꯇ ꯀꯣꯏꯕ ꯄꯨꯕꯤꯕ, ꯑꯍꯥꯎ ꯄꯤꯖꯔꯝꯕ ꯀꯌꯥꯗꯣ ꯉꯁꯤꯁꯨ ꯑꯩ ꯅꯤꯡꯁꯤꯡꯉꯦ. ꯑꯩ ꯔꯣꯖꯤꯕꯨ ꯌꯥꯝ ꯃꯤꯁ ꯇꯧꯋꯦ. ꯚꯤꯗꯤꯑꯣꯁꯦ ꯃꯥꯅ ꯍꯧꯖꯤꯛ ꯌꯦꯡꯉꯝꯕ ꯇꯥꯔꯒꯗꯤ ꯑꯩꯅ ꯍꯥꯏꯅꯤꯡꯕꯁꯦ ꯄ꯭ꯂꯤꯖ ꯀꯝ ꯕꯦꯛ ꯇꯨ ꯃꯤ. ꯍꯥꯏꯗꯤ ꯑꯩ ꯅꯪꯕꯨ ꯍꯧꯖꯤꯛ ꯉꯁꯤꯁꯨ ꯑꯩ ꯑꯦꯝ ꯂꯨꯀꯤꯡ ꯐꯣꯔ ꯌꯨ. ꯑꯩꯅ ꯈꯟꯕꯗ ꯃꯦ ꯕꯤ ꯏꯟꯁꯇꯥꯒ꯭ꯔꯥꯝ